सिर्फ। विधायक यहाँ से भी लिखा है, ये नाम के नीचे हाथ डालने में बहुत ज़ईफ़ हदीस कहा है। ज़ईफ़ हदीस कहा? हाँ। कहाँ डालना सही हदीस से साबित है? सही हदीस है, ये इस पर बन जाए। तो एक हदीस निकालिए। ज़्यादा क़वी है, बिल्कुल। नहीं, ठीक है, वो हदीस निकालिए। तो ये हदीस सीने पर हाथ बांधना। देखिए, हदीस की सेहत और सकम का बहस नहीं है ये। क्यों नहीं है? इज़ा सह्हल हदीस जब कह रहे हैं, जब हदीस सही हो जाए। हदीस सही और गलत का फैसला करने वाले तो आपके उलमा हैं, आपके ऊपर जो उलमा हैं, हिदाया के मुसन्निफ, शामी के मुसन्निफ वगैरह, ये सब मुहद्दिस और फ़कीह। तो आप कैसे कह रहे हैं कि जब हदीस सही निकल जाएगी तो हम उसको मजहब बना लेंगे? आप कैसे कह रहे हैं? सही हदीस बताने के लिए तो वही उलमा है आपके। नहीं, आप जैसे कह रहे हैं। उसी किताब में लिखी हुई कोई हदीस हो, हाँ, तो आप उसी को मानेंगे क्या? इनके? यानी इमाम अबू हनीफा, फर्ज करो, मिसाल के तौर पर इमाम अबू हनीफा ने कोई किताब लिखी, हाँ, हालांकि कोई किताब नहीं है। इमाम अबू हनीफा की कोई किताब नहीं है। हाँ, कुछ हो तो, लेकिन क्या बात करते हैं आप? ये है, वो कर रहे हैं। मुस्नद इमाम आज़म, मुस्नद इमाम आज़म है। हाँ, उन्होंने कवारी शाह, यार, नहीं, बैठिए। मौलाना, ꯑꯩꯅ ꯍꯪꯖꯒꯦ꯫ सर, मेरा ये सवाल है। ꯑꯗꯨꯅꯦ ꯉꯁꯥꯏ ꯑꯃꯈꯛꯇꯅ ꯉꯥꯡꯊꯣꯛꯑꯝꯃꯦ, ꯉꯥꯡꯁꯦꯅ꯫ ꯑꯗꯨ ꯍꯥꯏꯔꯒꯗꯤ ꯑꯩ ꯋꯥꯍꯪꯗꯨ ꯑꯩꯅ ꯍꯪꯉꯗꯤ ꯑꯩꯁꯨ ꯑꯃ ꯍꯥꯏꯖꯔꯒꯦ꯫ ꯑꯩꯅ ꯌꯥꯅꯕꯁꯦ, ꯁꯦꯡꯅ ꯍꯥꯏꯒꯦ, ꯉꯁꯤ ꯑꯩ ꯑꯗꯨꯗꯤ ꯁꯤ ꯐꯝꯃꯗꯤ ꯑꯩꯈꯣꯏ ꯈꯠꯅꯕ ꯃꯆꯥꯛ ꯑꯣꯏꯔꯅꯦꯕ꯫ ꯃꯥꯏ ꯃꯥꯒꯤ ꯍꯪꯉꯗꯤ ꯑꯩ ꯑꯃ ꯍꯪꯉꯒꯦꯕ꯫ ꯑꯁꯂꯥꯃꯨ ꯑꯂꯩꯀꯨꯝ ꯍꯥꯏꯅ ꯋꯥꯍꯩ ꯑꯁꯤꯅ ꯅꯃꯥꯖ ꯂꯣꯏꯁꯤꯟꯒꯅꯤ ꯍꯥꯏ, ꯍꯗꯤꯁꯅ ꯍꯥꯏ, ꯍꯅꯐꯤ ꯐꯤꯀꯥꯅ ꯅꯣꯛꯂꯒ ꯋꯥ ꯉꯥꯡꯂꯒ ꯅꯨꯡꯁꯤꯠ ꯈꯥꯏꯔꯒ ꯅꯃꯥꯖ ꯂꯣꯏꯁꯤꯟꯕ ꯌꯥꯏ ꯍꯥꯏꯅ ꯍꯥꯏ꯫ ꯀꯩ ꯍꯥꯏꯔꯣ? ꯑꯩꯈꯣꯏ ꯁꯥꯍꯦꯕꯅ꯫ ꯅꯣꯏꯅ ꯁꯨꯝ ꯄꯪꯍꯪ ꯍꯪꯉꯣ, ꯍꯪꯉꯣ꯫ ꯍꯪꯉꯣ, ꯑꯗꯨ ꯍꯥꯏꯔꯣ꯫ इसमें लिखा है, ꯑꯁꯂꯥꯃꯨ ꯑꯂꯩꯀꯨꯝ ꯍꯥꯏꯕ ꯋꯥꯍꯩꯁꯤꯅ ꯅꯃꯥꯖ ꯂꯣꯏꯁꯤꯟꯒꯗꯕꯅꯤ ꯍꯥꯏꯕꯁꯦ ꯍꯗꯤꯁꯅ ꯍꯥꯏ, हदीस में बोला है, लेकिन हमारा अबू आजम ने ये बोला है कि ꯅꯣꯛꯂꯒ ꯌꯥ ꯋꯥ ꯉꯥꯡꯂꯒ ꯅꯠꯇ꯭ꯔꯒ ꯅꯨꯡꯁꯤꯠ ꯈꯥꯏꯔꯒ ꯅꯃꯥꯖ ꯂꯣꯏꯁꯤꯟꯕ ꯌꯥꯏ ꯍꯥꯏ, 200ꯇ ꯍꯥꯏꯔꯤ꯫ ꯁꯤ꯫ ꯅꯠꯇꯦ, ꯁꯨꯝ ꯍꯪꯅꯔꯛꯑꯒꯗꯤ ꯍꯪꯉꯅꯤ, ꯇꯧꯔꯣꯏꯁꯦ ꯍꯥꯏꯕꯅꯤꯗ꯫ आप इसका जवाब दे दो भाई। दे देंगे, दे देंगे। देखो, अब जो कुछ हमारे मुफ्ती साहब ने पूछता है, वो जवाब देने से पहले आपने दूसरा सवाल है, वैसा ही मैंने ये सवाल पूछा आपको। अच्छा, ये सही है? तो सारे लोगों के सामने कहाँ दूसरा सवाल किया है? नहीं, ये मैंने सवाल, ये सवाल, आप जवाब दीजिए। आप जवाब दीजिए। ꯅꯠꯇꯦ, ꯑꯩꯒꯅꯦ, ꯑꯩ ꯀꯩꯅꯣꯝ ꯍꯥꯏꯕꯤꯒꯦ꯫ ꯑꯩꯈꯣꯏꯒꯤ ꯃꯧꯂꯥꯅꯥ ꯑꯩꯒ ꯌꯥꯅꯕꯁꯦ ꯁ꯭ꯄꯣꯛꯁꯃꯦꯟ ꯑꯃꯃꯝꯇ ꯍꯥꯏꯕꯅꯤ꯫ ꯁ꯭ꯄꯣꯛꯁꯃꯦꯟ ꯑꯃꯃꯝꯇ ꯍꯥꯏꯅꯁꯤ꯫ ꯔꯥꯏꯇꯔꯒ ꯍꯋꯥꯂꯥ ꯄꯤꯕꯒꯤ ꯑꯦꯁꯤꯁꯇꯦꯟ ꯑꯃꯃꯝ ꯂꯩꯍꯟꯁꯤ, ꯃꯧꯂꯥꯅꯥ ꯁꯥꯍꯦꯕ ꯍꯥꯏꯕꯅꯤ꯫ ꯃꯧꯂꯥꯅꯥ ꯁꯥꯍꯦꯕ ꯅꯣꯏꯅ ꯁꯨꯝ ꯆꯥꯔꯒ ꯑꯗꯨꯝ ꯉꯥꯡꯁꯤꯜꯂꯛꯑꯗꯤ ꯑꯩꯈꯣꯏꯁꯨ ꯋꯥ ꯉꯥꯡꯉꯣꯏ꯫ ꯔꯥꯏꯇꯔ ꯅꯣꯏ ꯁꯥꯏꯠꯇꯒꯤ ꯑꯃ, ꯔꯥꯏꯇꯔꯒ ꯃꯣꯏꯅ ꯈꯨꯝꯅꯕ꯫ ꯀꯔꯤꯒꯨꯝꯕ ꯂꯥꯏꯔꯤꯛꯀꯤ ꯍꯋꯥꯂꯥ ꯗꯔꯀꯥꯔ ꯑꯣꯏꯔꯦ, ꯑꯦꯁꯤꯁ ꯇꯧꯕ ꯌꯥꯅꯤ꯫ ꯑꯩꯈꯣꯏ ꯋꯥ ꯉꯥꯡꯕ ꯍꯥꯏꯕ ꯅꯈꯣꯏꯗꯤ ꯃꯄꯥꯟꯒꯤ ꯃꯌꯥꯝ ꯈꯨꯝꯅ ꯃꯄꯥꯟꯗꯒꯤ ꯃꯤ ꯑꯃꯨꯛ ꯄꯨꯁꯤꯜꯂꯒ ꯁꯤ ꯍꯪꯉꯦꯕ ꯑꯩꯅ ꯍꯧꯖꯤꯛ꯫ मैंने एक सवाल उठाया आपको, आप इसका जवाब दे दो, दे दो। उसके बाद में दूसरा सवाल हम लोग पूछेंगे। पूछेगा। जितना सवाल आपने पूछा है, हम लोग जवाब दे रहे हैं। अभी एक पहला सवाल मैंने दिया, ꯀꯨꯔꯥꯟ ꯇꯝꯕꯒꯤ ꯍꯅꯐꯤꯒꯤ ꯂꯥꯏꯔꯤꯛ ꯇꯝꯕꯅ ꯍꯦꯟꯅ ꯃꯔꯨ ꯑꯣꯏ꯫ ꯁꯤ ꯄꯨꯊꯣꯔꯛꯑꯣ꯫ ꯀꯨꯔꯥꯟꯗꯤ ꯍꯦꯟꯅ ꯍꯅꯐꯤꯒꯤ ꯂꯥꯏꯔꯤꯛꯅ ꯍꯦꯟꯅ ꯃꯔꯨ ꯑꯣꯏꯕ꯭ꯔꯥ? ꯄꯨꯊꯣꯔꯛꯑꯣ꯫ नहीं, हम हिसाब से जो बात कर रहे हैं। नहीं, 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 नहीं। करीगुम्मा रसूल करीम सल्लल्लाहु अलैहि वसल्लम, रसूल करीम सल्लल्लाहु अलैहि वसल्लमꯅ ꯍꯪꯉꯝꯃꯗꯤ ꯑꯩꯒꯤ ꯐꯤꯀꯥ ꯆꯠꯀꯅꯦꯅ ꯍꯥꯏ꯫ ꯑꯩꯒꯤ ꯂꯥꯏꯔꯤꯛꯇ ꯂꯥꯜꯂꯤꯕꯁꯦ, ꯑꯩꯒꯤ ꯂꯥꯏꯔꯤꯛꯇ ꯂꯥꯜꯂꯤꯕꯁꯤ ꯄꯨꯊꯣꯛꯄꯤꯌꯨ, ꯑꯩ ꯀꯔꯦꯛ ꯇꯧꯖꯒꯦ꯫ ꯅꯠꯇ꯭ꯔꯒ ꯂꯥꯏꯔꯤꯛꯁꯤ ꯃꯥꯡꯍꯟꯖꯈꯤꯒꯦ꯫ ꯅꯠꯇ꯭ꯔꯒ ꯂꯥꯏꯔꯤꯛꯁꯤ ꯀꯩꯅꯣ ꯇꯧꯒꯦ꯫ ꯌꯥꯔꯦ, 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 ꯁꯨꯡꯍꯧ ꯍꯧꯒꯠꯄ ꯌꯥꯔꯣꯏ꯫ ꯌꯥꯔꯦ, ꯌꯥꯔꯦ꯫ ꯍꯧꯒꯠꯄ ꯁꯨꯡꯌꯥ ꯌꯥꯔꯣꯏ, ꯂꯣꯏ, ꯉꯥꯏꯈꯣ, ꯉꯥꯏꯈꯣ, ꯌꯥꯔꯦ, ꯌꯥꯔꯦ꯫ ꯑꯩꯈꯣꯏ ꯃꯧꯂꯕꯤ ꯎꯃꯔ ꯐꯖꯅ ꯌꯥꯔꯦ, ꯌꯥꯔꯦ꯫ ꯅꯨꯃꯤꯠ 10ꯅꯤ ꯆꯪꯉꯁꯨ ꯍꯧꯒꯠꯄ ꯌꯥꯔꯣꯏ꯫ ꯂꯥꯏꯔꯤꯛ ꯍꯧꯕꯗꯒꯤ ꯂꯣꯏ ꯐꯥꯎꯕꯒꯤ ꯑꯔꯥꯟꯕ ꯂꯣꯏ ꯄꯨꯊꯣꯛꯀꯗꯕꯅꯤ꯫ ꯃꯥꯅꯤ, ꯃꯥꯅꯤ꯫ ꯍꯧꯖꯤꯛꯁꯨ ꯌꯥꯔꯒ ꯂꯥꯛꯏ꯫ ꯍꯧꯖꯤꯛ ꯍꯪꯈꯤꯕ ꯋꯥꯍꯪꯒꯤ ꯄꯥꯎꯈꯨꯝ ꯃꯥꯀꯨꯜ ꯖꯋꯥꯕ ꯄꯤꯕꯤꯌꯨ꯫ ꯍꯪꯈꯤꯕ ꯉꯥꯏꯈꯣ, ꯍꯪꯒꯗꯕ ꯑꯃꯈꯛꯇ ꯑꯣꯏꯕꯤꯌꯣ꯫ ꯍꯪꯉꯦꯕ꯫ ꯃꯨꯐꯇꯤ ꯁꯥꯍꯦꯕꯅ ꯍꯪꯉꯦꯕ, ꯍꯦꯛ ꯑꯗꯨ ꯀꯣꯏꯗ ꯂꯩꯊꯣꯛꯑꯣꯏꯁꯦꯕ꯫ ꯑꯦꯛꯁꯄ꯭ꯂꯦꯅꯦꯁꯟ ꯌꯥꯝ ꯇꯧꯔꯣꯏꯁꯦꯕ꯫ ꯍꯣꯏ, ꯍꯣꯏ꯫ ꯁꯣꯝ ꯅꯥꯀꯟꯗꯒꯤ ꯍꯪꯅꯕ ꯃꯤ ꯑꯃ ꯈꯜꯂꯣ, ꯑꯗꯣ ꯑꯗꯣ ꯍꯥꯟꯅ ꯍꯥꯏꯔꯦꯕ ꯑꯩꯈꯣꯏꯅ꯫ ꯑꯩꯈꯣꯏꯅ ꯍꯥꯟꯅ ꯍꯥꯏꯔꯦ꯫ ꯍꯪꯒꯗꯕ ꯃꯤ ꯑꯃ ꯁꯣꯝꯗꯒꯤ ꯈꯟꯕꯤꯔꯣ, ꯑꯗꯨꯒ ꯈꯟꯕꯤꯔꯣ꯫ ꯑꯗꯨꯒ ꯂꯥꯟꯕ ꯃꯈꯩꯗꯨꯃꯛ ꯇꯤꯛ ꯇꯧꯖꯔꯒꯦ꯫ ꯂꯥꯟꯖꯟ, ꯂꯥꯟꯖꯟ꯫ ꯅꯥꯀꯜ ꯑꯅꯤꯃꯛꯀꯤꯅꯦ ꯑꯩꯅ ꯍꯥꯏꯖꯔꯤꯁꯤ꯫ ꯆꯞ ꯃꯥꯟꯅꯕ ꯅꯠꯇꯦ, ꯆꯞ ꯃꯥꯟꯅꯕ ꯋꯥꯍꯩꯗꯤ ꯁꯨꯝ ꯍꯟꯖꯤꯟ ꯍꯟꯖꯤꯟ ꯑꯩꯈꯣꯏ ꯋꯥ ꯉꯥꯡꯉꯗꯤ ꯌꯥꯔꯣꯏ꯫ ꯃꯁꯤ ꯏꯁꯂꯥꯝꯒꯤ ꯃꯤ ꯑꯩꯈꯣꯏꯅ ꯇꯧꯔꯤꯁꯤ꯫ ꯐꯠꯇꯕ ꯑꯝꯇ ꯂꯩꯇꯦ꯫ ꯃꯤ ꯑꯃꯠꯇ ꯐꯠꯇꯕ ꯂꯩꯇꯦ꯫ ꯑꯗꯨꯕꯨ ꯑꯏꯕ ꯑꯃꯅ ꯂꯥꯏꯔꯤꯛ ꯑꯁꯤꯗ ꯃꯥꯅ ꯐꯪꯖꯕꯒꯤ ꯃꯇꯨꯡ ꯏꯟꯅ ꯏꯊꯣꯛꯎꯔꯦ꯫ ꯐꯖꯅ ꯃꯌꯥꯝ ꯂꯦꯡꯕꯤꯔꯛꯏ꯫ ꯎꯕꯤꯕ ꯃꯇꯝꯗ ꯃꯁꯤꯗꯤ ꯗꯤꯟꯒꯤ ꯃꯥꯌꯣꯛꯇ ꯑꯣꯏꯔꯦ ꯏꯔꯛꯏꯕ ꯑꯁꯤꯗꯤ, ꯅꯠꯇ꯭ꯔꯒ ꯑꯣꯏꯗꯦ ꯍꯥꯏꯕꯗꯨ ꯑꯩꯈꯣꯏ ꯐꯖꯅ ꯇꯁꯂꯤꯝꯒꯤ ꯁꯥꯇ꯭ꯔ ꯍꯥꯏꯅꯔꯒ ꯂꯣꯏꯔꯦ꯫ ꯁꯤꯕꯨ ꯀꯔꯤꯒꯤꯅꯣ ꯃꯥꯜ ꯇꯧꯔ ꯍꯦꯟꯖꯟꯕ? ꯑꯗꯨ ꯋꯥꯍꯩꯒꯤ ꯅꯠꯇ꯭ꯔꯒ ꯏꯕꯒꯤ ꯑꯁꯣꯏꯕꯗꯨ ꯁꯨꯝ ꯎꯗꯅ ꯂꯩꯕ ꯌꯥꯔꯣꯏ ꯃꯍꯧꯁꯥ꯫ ꯑꯁꯣꯏꯕ ꯌꯥꯎꯔꯒꯁꯨ ꯄꯕ꯭ꯂꯤꯁꯔꯅ ꯃꯊꯪꯒꯤꯗ ꯆꯨꯝꯊꯣꯛꯆꯁꯅꯨ꯫ ꯌꯥꯔꯦ, ꯌꯥꯔꯦ꯫ ꯑꯐꯕ ꯑꯣꯏꯍꯟꯁꯤ꯫ I agree. ꯑꯩ ꯂꯥꯈ 5 ꯆꯪꯖꯔꯁꯨ꯫ ꯁꯦ, ꯑꯗꯨꯅꯦꯕ ꯑꯩꯈꯣꯏꯅ ꯄꯥꯝꯖꯔꯤꯁꯦ꯫ ꯁꯥꯕ, ꯁꯥꯕ꯫ ꯑꯩꯈꯣꯏ ꯐꯤꯡꯉꯔꯣꯏꯁꯦ꯫ ꯐꯤꯡꯉꯔꯣꯏꯁꯤ꯫ ꯃꯨꯐꯇꯤ ꯁꯥꯍꯕꯅ ꯍꯪꯉꯤꯕ ꯋꯥꯍꯪꯁꯦ ꯍꯧꯖꯤꯛꯀꯤꯗꯨꯁꯨ ꯀꯩꯝꯇ ꯀꯥꯏꯗꯦ꯫ ꯀꯩꯝꯇ ꯀꯥꯏꯗꯦꯕ꯫ ꯁꯥꯍꯕꯅ ꯋꯥꯐꯝ ꯑꯃ ꯍꯗꯤꯁ ꯑꯃ ꯁꯣꯜꯂꯛꯄꯗꯨ, ꯍꯗꯤꯁꯇꯨꯒꯤ ꯃꯇꯥꯡꯗ ꯁꯦꯈ ꯁꯥꯍꯕꯅ ꯀꯔꯤ ꯇꯧꯔꯛꯄꯅꯦꯕ? ꯄꯥꯎꯈꯨꯝ ꯄꯤꯔꯛꯄꯅꯦꯕ꯫ ꯁꯤꯒꯤ ꯃꯇꯥꯡꯁꯤ ꯀꯔꯤꯅꯣ ꯍꯥꯏꯕꯗꯨ꯫ ꯑꯗꯨ ꯀꯩꯁꯨꯒꯨꯝꯕꯗꯣ ꯑꯇꯣꯞꯄ ꯍꯪꯗꯕ ꯅꯠꯇꯦ꯫ ꯂꯥꯏꯔꯤꯛꯀꯤ ꯃꯇꯥꯡꯗ ꯏꯔꯤ ꯏꯔꯤꯁꯤꯗ ꯆꯠꯁꯦ꯫ ꯑꯗꯨꯒ ꯋꯥꯍꯩꯗꯣꯛꯇ ꯀꯔꯤꯗ ꯀꯅꯥꯗ ꯑꯗꯨꯗ ꯁꯨꯝ ꯇꯧ ꯂꯩꯔꯗꯤ ꯂꯣꯏꯔꯔꯣꯏꯕ꯫ ꯑꯃꯅ ꯀꯔꯤꯅꯣ? ꯍꯧꯖꯤꯛ ꯃꯅꯨꯡꯒꯤ ꯆꯦꯞꯇꯔ ꯁꯦ, ꯁꯦ, ꯁꯦ꯫ ꯏꯁꯄꯤꯀꯔꯗꯤ ꯑꯃꯈꯛꯇ ꯑꯣꯏꯒꯅꯤ꯫ A two Z ꯉꯥꯡꯕꯤꯔꯗꯤ ꯐꯕ꯫ ꯌꯥꯔꯣꯏ꯫ ꯏꯁꯄꯤꯀꯔꯗꯤ ꯖꯋꯥꯕ ꯄꯤꯕ ꯍꯥꯏꯁꯦ ꯑꯃꯈꯛꯇꯪ ꯑꯗꯨꯅ ꯑꯩꯈꯣꯏꯅ ꯍꯧꯖꯤꯛ ꯁꯥꯔꯦ ꯂꯩꯔꯤꯕ ꯂꯥꯏꯔꯤꯛ ꯄꯨꯝꯅꯃꯛꯁꯤ ꯁꯥꯔꯦ ꯉꯁꯥꯏꯒꯤ ꯏꯃꯥꯝ ꯃꯔꯤꯒꯤ ꯇꯨꯡ ꯏꯟꯕ ꯄꯨꯝꯅꯃꯛ ꯂꯣꯏꯅ ꯒꯨꯝꯔꯥꯅꯤ ꯍꯥꯏꯈ꯭ꯔꯦꯕ꯫ ꯍꯥꯏꯔꯤꯁꯤ ꯃꯤ ꯑꯃꯈꯛꯇꯅꯅꯦꯕ ꯍꯥꯏꯔꯤꯁꯤ꯫ ꯍꯪꯉꯛꯄꯗꯤ ꯃꯌꯥꯝꯅ ꯍꯪꯉꯛꯀꯅꯤ, ꯖꯋꯥꯕꯇꯤ ꯒꯨꯝꯔꯥꯅꯤ ꯍꯥꯏꯔꯤꯕ ꯃꯤ ꯑꯃꯈꯛꯁꯦ ꯃꯥ ꯈꯛꯇꯅ ꯄꯤꯒꯅꯦꯕ꯫ ꯃꯉꯥꯅ ꯄꯤꯕ ꯌꯥꯔꯣꯏ꯫ ꯑꯣꯖꯥꯁꯦ ꯂꯥꯏꯔꯤꯛꯁꯦ ꯐꯣꯡꯕꯅꯦꯕ꯫ ꯑꯣꯖꯥꯅ ꯑꯣꯖꯥꯅ ꯖꯋꯥꯕ ꯄꯤꯕ ꯁꯨꯡꯌꯥ ꯌꯥꯔꯣꯏ꯫ ꯌꯥꯔꯣꯏ꯫ ꯂꯥꯏꯔꯤꯛꯁꯦ ꯐꯣꯡꯗꯣꯛꯄꯅꯦꯕ꯫ ꯑꯣꯖꯥꯅ ꯁꯤꯒꯤ ꯁꯋꯥꯜ ꯇꯧꯕꯁꯨ ꯌꯥꯔꯣꯏ, ꯂꯥꯏꯔꯤꯛꯁꯦ ꯀꯔꯤ ꯇꯧꯕꯁꯨ, ꯖꯋꯥꯕ ꯄꯤꯕꯁꯨ ꯌꯥꯔꯣꯏꯕ꯫ ꯏꯔꯤꯕ ꯃꯨꯁꯟꯅꯤꯐ ꯂꯩꯔꯦꯕ꯫ ꯑꯏꯕ ꯃꯤ ꯂꯩꯔꯦꯕ꯫ ꯑꯏꯕ ꯃꯥꯅ ꯄꯥꯎꯈꯨꯝ ꯄꯤꯒꯗꯕꯅꯦꯕ꯫ ꯑꯗꯨ ꯃꯉꯥꯅ ꯍꯪꯉꯛꯄꯒꯤ ꯑꯩꯈꯣꯏ ꯁꯥꯎꯔꯣꯏꯁꯦꯕ ꯁꯤꯁꯦ꯫ ꯑꯗꯨꯕꯨ ꯐꯖꯕ ꯑꯃꯃꯝꯇ ꯇꯧꯔꯁꯤ꯫ ꯑꯃꯅ ꯍꯪꯕꯒ ꯑꯃꯅ ꯍꯪꯕꯒ ꯆꯞ ꯃꯥꯟꯅꯗ꯭ꯔꯣꯕ? ꯆꯞ ꯃꯥꯟꯅꯩ ꯑꯗꯨꯗꯣ꯫ ꯌꯥꯔꯦ, ꯑꯃꯈꯛꯇꯪ꯫ ꯍꯪꯉꯁꯤ, ꯍꯪꯉꯁꯤ, ꯍꯪꯉꯁꯤ꯫ ꯂꯥꯏꯔꯤꯛꯇꯨꯗ ꯇꯧꯔꯁꯦꯕ꯫ ꯑꯗꯩ ꯌꯥꯔꯦ, ꯑꯇꯩ ꯑꯝꯇ ꯋꯥꯍꯧꯗꯣꯛꯇ ꯀꯔꯤꯁꯨ ꯁꯨꯝ ꯂꯩꯅ ꯂꯩꯔꯗꯤ ꯆꯠꯈꯤꯕ ꯌꯥꯔꯣꯏ꯫ ꯑꯩꯒꯤ ꯂꯥꯏꯔꯤꯛꯁꯤꯗ ꯂꯥꯜꯂꯤ ꯆꯨꯝꯃꯤ ꯍꯥꯏꯁꯦ ꯑꯗꯨꯝ ꯂꯩꯅꯤ꯫ ꯁꯤꯗ ꯂꯥꯜꯂꯦ ꯍꯥꯏꯕ ꯃꯥꯒꯤ ꯂꯥꯏꯔꯤꯛ ꯃꯃꯤꯡꯗ ꯑꯩꯈꯣꯏ ꯂꯥꯟ ꯃꯦꯟꯁꯟ ꯃꯥꯔꯛ ꯇꯧꯕ ꯌꯥꯅꯤ, ꯑꯍꯨꯝ ꯃꯔꯤ ꯁꯨꯔꯝꯃꯅꯤ ꯃꯥꯔꯛ ꯇꯧꯔꯒꯗꯤ꯫ ꯍꯧꯖꯤꯛ ꯑꯔꯥꯟꯕꯅꯤ ꯍꯪꯒꯗꯣꯏꯁꯤ꯫ ꯃꯁꯂꯛ ꯃꯔꯤꯁꯤꯅ ꯏꯁꯂꯥꯝ ꯊꯨꯒꯥꯏ ꯍꯥꯏꯕꯁꯤ ꯃꯥꯅ ꯄꯥꯎꯈꯨꯝ ꯄꯤ ꯉꯝꯗ꯭ꯔꯦ꯫ ꯑꯍꯨꯝꯁꯨꯕꯗ ꯃꯉꯥ ꯃꯈꯥꯗ ꯏꯕꯤꯔꯤꯁꯤ ꯑꯜꯂꯥꯍ ꯑꯃꯁꯨꯡ ꯔꯁꯨꯜꯒꯤ ꯑꯄꯥꯝꯕꯒꯤ ꯃꯥꯌꯣꯛꯇ ꯊꯕꯛ ꯇꯧꯕꯅꯤ ꯁꯤꯅꯦꯕ ꯃꯁꯂꯛ ꯃꯔꯤꯁꯤ꯫ ꯑꯜꯂꯥꯍ ꯑꯃꯁꯨꯡ ꯔꯁꯨꯜꯒꯤ ꯃꯥꯌꯣꯛꯇ ꯊꯕꯛ ꯇꯧꯕ ꯇꯥꯔꯗꯤ ꯃꯈꯣꯏꯁꯤ ꯀꯔꯤ ꯑꯣꯏꯔꯛꯄ ꯍꯥꯏꯔꯣ? ꯀꯥꯐꯤꯔꯅꯤ ꯍꯥꯏꯔꯤꯕ꯭ꯔꯥ, ꯀꯔꯤꯅꯤ ꯍꯥꯏꯔꯤꯕꯅꯣ? ꯀꯔꯝꯕ ꯃꯥꯌꯣꯛꯇꯅꯣ? ꯁꯤꯒꯤ ꯃꯁꯂꯛ ꯃꯔꯤꯃꯛꯁꯤꯅ ꯏꯁꯂꯥꯝ, ꯑꯜꯂꯥꯍ ꯑꯃꯁꯨꯡ ꯔꯁꯨꯜꯒꯤ ꯃꯥꯌꯣꯛꯇ ꯊꯕꯛ ꯇꯧ ꯍꯥꯏꯔꯤꯁꯦ ꯍꯅꯐꯤ, ꯃꯥꯂꯤꯀꯤ, ꯁꯥꯐꯤ ꯃꯔꯤꯁꯤꯅ ꯑꯜꯂꯥꯍ ꯑꯃꯁꯨꯡ ꯔꯁꯨꯜꯒꯤ ꯑꯄꯥꯝꯕ ꯊꯕꯛ ꯇꯧꯏ ꯍꯥꯏꯁꯤ ꯀꯔꯝꯕ ꯀꯨꯐꯔ ꯇꯧꯔꯝꯕ, ꯀꯔꯝꯕ ꯁꯤꯔꯛ ꯇꯧꯔꯝꯕ ꯍꯥꯏꯌꯨ꯫ وهذا تفرق القرآن. واعتصموا بحبل الله جميعا ولا تفرقوا. واعتصموا بحبل الله ꯒꯤ ꯑꯔꯊꯗꯨ ꯀꯔꯤꯅꯣ? واعتصموا ꯍꯥꯏꯕꯒꯤ ꯃꯐꯍꯨꯝꯁꯤ ꯀꯔꯤꯅꯣ? واعتصموا ꯍꯥꯏꯕꯗꯨ ꯀꯔꯤꯅꯣ? ꯃꯐꯍꯨꯝ ꯀꯔꯤꯅꯣ? واعتصموا ꯍꯥꯏꯕ ꯆꯦꯛꯁꯤꯟꯅ ꯄꯥꯏꯌꯨ ꯍꯥꯏꯕ ꯌꯥꯏ, ꯁꯥꯝ꯫ ꯀꯔꯤꯅꯣ ꯆꯦꯛꯁꯤꯟꯅ ꯄꯥꯏꯌꯨ? ꯆꯦꯛꯁꯤꯟꯅ ꯄꯥꯏꯌꯨ꯫ ꯀꯔꯝꯕ ꯄꯥꯏꯌꯨ ꯁꯤ? واعتصموا بحبل الله. بحبل الله جميعا. ꯑꯜꯂꯥꯍꯒꯤ ꯊꯧꯔꯤꯗꯨ꯫ ꯊꯧꯔꯤ ꯍꯥꯏꯁꯤ ꯀꯔꯤꯅꯣ? ꯑꯜꯂꯥꯍꯒꯤ ꯊꯧꯔꯤꯗꯨ ꯀꯨꯔꯥꯟ, ꯍꯗꯤꯁ, ꯏꯁꯂꯥꯝꯅꯤ꯫ ꯑꯗꯣ ꯍꯥꯏꯔꯤꯕ ꯃꯖꯍꯕ ꯃꯔꯤꯁꯤ ꯀꯨꯔꯥꯟ, ꯑꯜꯂꯥꯍꯒꯤ ꯊꯧꯔꯤ, ꯀꯨꯔꯥꯟ, ꯍꯗꯤꯁꯇꯤ ꯂꯥꯟꯊꯣꯛꯈ꯭ꯔꯕ? ꯑꯗꯨ ꯍꯥꯏ꯫ ꯂꯥꯟꯊꯣꯛꯈ꯭ꯔꯕ꯭ꯔꯥ? ꯏꯃꯥꯟꯗ ꯂꯩꯇ꯭ꯔꯕ ꯃꯣꯏꯁꯤ? ꯈꯔꯗꯤ ꯂꯥꯟꯊꯣꯛꯄꯁꯨ ꯌꯥꯏ꯫ ꯈꯔ ꯍꯥꯏꯕ ꯌꯥꯔꯣꯏ꯫ ꯈꯔꯅ ꯃꯔꯝ ꯑꯣꯏꯔ ꯂꯥꯟꯊꯣꯛꯄ ꯑꯗꯨꯒꯤ ꯋꯥꯍꯩꯗꯨꯗ ꯌꯦꯠꯅꯔꯗꯤ ꯌꯥꯔꯔꯣꯏ ꯍꯥꯏꯕ ꯅꯈꯣꯏꯒꯤ ꯋꯥꯗꯨ꯫ ꯂꯥꯜꯂꯦ ꯍꯥꯟꯅ ꯍꯥꯏꯕꯅꯦ, ꯂꯥꯟꯕꯗꯤ ꯂꯥꯜꯂꯦ꯫ ꯋꯥꯍꯩ ꯋꯥꯍꯩꯗꯒꯤ ꯐꯥꯔꯛꯀꯗꯕꯁꯤ꯫ ꯋꯥꯍꯩ ꯂꯥꯏꯔꯤꯛ ꯃꯁꯥ ꯄꯨꯝꯅꯃꯛꯁꯤ ꯋꯥꯍꯩ ꯋꯥꯍꯩ ꯌꯥꯗꯦ ꯍꯥꯏꯕ ꯇꯥꯔꯒꯗꯤ ꯃꯁꯂꯥꯒꯤꯁꯨ ꯋꯥꯍꯩꯅꯤ ꯃꯥꯅ꯫ ꯂꯥꯏꯔꯤꯛ ꯃꯃꯤꯡꯁꯨ ꯋꯥꯍꯩꯅꯤ꯫ ꯑꯏꯕꯗ ꯑꯩꯈꯣꯏ ꯌꯦꯠꯅꯔꯤꯁꯤ ꯇꯣꯉꯥꯟꯕ ꯋꯥ ꯅꯠꯇꯦ꯫ ꯉꯁꯥꯏ ꯋꯥꯍꯩꯗꯨꯅꯦ꯫ ꯂꯥꯟꯕ ꯈꯔꯗꯤ ꯌꯥꯎꯔꯝꯃꯅꯤ, ꯂꯣꯏꯅ ꯀꯥꯐꯤꯔ ꯑꯣꯏꯕ ꯈꯔꯗꯤ ꯌꯥꯎꯔꯝꯃꯅꯦꯕ꯫ ꯑꯗꯨꯅ ꯈꯔ ꯌꯥꯎꯔꯝꯃꯅꯤ ꯍꯥꯏꯕ ꯂꯣꯏꯅꯃꯛꯇꯤ ꯍꯥꯏ ꯌꯥꯕ꯭ꯔꯣ? ꯂꯣꯏꯅꯃꯛꯇꯤ ꯌꯥꯗꯦ, ꯂꯣꯏꯅꯃꯛꯁꯨ ꯍꯥꯏꯗꯦ꯫ ꯑꯜꯂꯥꯍ ꯑꯃꯁꯨꯡ ꯔꯁꯨꯜꯒꯤ ꯑꯄꯥꯝꯕ ꯃꯥꯌꯣꯛꯇ ꯊꯕꯛ ꯇꯧꯕꯅꯤ꯫ ꯄꯨꯂꯞ ꯄꯨꯟꯅ ꯃꯖꯍꯕ ꯃꯔꯤꯃꯛ ꯄꯜꯂꯒ ꯃꯈꯣꯏꯁꯤꯡꯁꯤꯅ ꯍꯥꯏꯁꯤ꯫ ꯑꯗ ꯂꯣꯏꯅꯃꯛ ꯃꯖꯍꯕ ꯃꯔꯤꯗ ꯆꯠꯄꯁꯤ ꯂꯣꯏꯅ ꯀꯥꯐꯤꯔ ꯇꯥꯔꯦ ꯅꯍꯥꯟꯒꯤ ꯋꯥꯈꯜꯂꯣꯟꯗ꯫ ꯆꯨꯝꯕ꯭ꯔꯥ ꯑꯗꯨꯒꯤ ꯅꯦꯠꯇꯤ ꯂꯩꯇꯦꯗ꯫ ꯑꯕꯗꯨꯜ ꯈꯥꯂꯤꯛ ꯅꯦꯠꯇ ꯌꯦꯡꯕꯗ ꯁꯤꯗꯤ ꯑꯏꯕꯗ ꯌꯦꯡꯒꯗꯕ ꯁꯤꯗꯤ꯫ ꯅꯤꯌꯠꯇꯣ ꯂꯥꯜꯂꯨꯕꯅꯤ꯫ ꯂꯣꯏꯅꯃꯛ ꯃꯥꯅ ꯀꯥꯐꯤꯔ ꯇꯥꯍꯜꯂꯦ, ꯃꯁꯂꯛ ꯃꯔꯤꯃꯛꯁꯤ꯫ ꯁꯤꯗ ꯆꯦꯟꯗꯅ ꯈꯔ ꯑꯣꯏꯔꯝꯕ ꯌꯥꯎꯔꯝꯒꯅꯤ꯫ ꯈꯔ ꯑꯣꯏꯔꯝꯕꯁꯨ ꯃꯤ ꯑꯝꯇ ꯄꯨꯊꯣꯔꯛꯑꯝꯗ꯫ ꯃꯤ ꯑꯝꯇ ꯄꯨꯊꯣꯔꯛ ꯃꯅꯤꯄꯨꯔꯁꯤꯗ, ꯐꯝꯐꯝꯁꯤꯗ, ꯅꯍꯥꯛꯀꯤꯗ, ꯑꯩꯒꯤꯗ ꯀꯅꯥ ꯌꯥꯎꯔꯝꯃꯦ? ꯍꯅꯐꯤ ꯃꯁꯂꯛ, ꯁꯥꯐꯤ ꯃꯁꯂꯛ ꯆꯠꯄꯁꯤꯒꯤ ꯃꯅꯨꯡ ꯈꯔꯗꯤ ꯌꯥꯎꯔꯝꯒꯅꯤ ꯍꯥꯏꯕꯁꯤ ꯍꯥꯏꯔꯕꯅꯤ, ꯌꯥꯝ ꯃꯌꯥꯝ ꯇꯥꯕꯤꯔꯦꯀꯣ꯫ ꯈꯔꯗꯨ ꯀꯅꯥꯅꯣ ꯑꯝꯇ ꯄꯨꯊꯣꯔꯛꯑꯣ꯫ ꯗꯤꯜꯗꯅꯤ, ꯊꯃꯣꯏꯗꯅꯤ ꯃꯤꯁꯦ ꯀꯥꯐꯤꯔ ꯑꯣꯏꯔꯤꯕ ꯅꯠꯇ꯭ꯔ ꯑꯣꯏꯗꯕꯁꯤ꯫ ꯅꯍꯥꯛꯅ ꯈꯪꯈ꯭ꯔꯦ꯫ ꯗꯨꯅꯤꯌꯥꯁꯤ ꯃꯅꯨꯡꯗ ꯂꯩꯒꯅꯦꯕ꯫ ꯂꯩꯕꯗꯨ ꯄꯨꯊꯣꯔꯛꯑꯣ, ꯀꯅꯥ ꯍꯅꯐꯤ ꯑꯣꯏ ꯃꯔꯝꯗꯤ ꯀꯥꯐꯤꯔ ꯐꯤꯔꯀꯥ 72 ꯂꯩꯒꯅꯤ, ꯑꯗꯨ ꯃꯅꯨꯡꯗ ꯑꯃꯈꯛꯇ ꯖꯟꯅꯠ ꯆꯠꯀꯅꯤ꯫ ꯑꯗꯣ ꯐꯤꯔꯀꯥ ꯃꯨꯔꯖꯤꯌꯥ ꯈꯔ ꯗꯨꯅꯤꯌꯥ ꯚꯔꯅꯤ꯫ ꯃꯥꯂꯤꯀꯤ, ꯁꯥꯐꯤ, ꯍꯝꯕꯂꯤꯁꯤ ꯐꯤꯔꯀꯥ ꯑꯃꯅꯤ, ꯃꯈꯣꯏꯁꯤ 73, 72 ꯖꯍꯟꯅꯝꯗ ꯆꯜꯂꯤ ꯍꯥꯏꯕ꯭ꯔꯥ? ꯑꯗꯨ ꯑꯣꯏꯔꯗꯤ ꯗꯥꯏꯔꯦꯛ ꯍꯥꯏꯌꯣ꯫ ꯑꯗꯨ ꯑꯣꯏꯕꯁꯨ ꯌꯥꯏ, ꯑꯗꯨ ꯈꯪꯕ ꯅꯠꯇꯦ, ꯐꯤꯔꯀꯥ ꯑꯁꯦꯡꯕ ꯈꯪꯕ ꯅꯠꯇꯦ꯫ ꯑꯗꯨ ꯃꯌꯥꯝ ꯇꯥꯕꯤꯔꯦꯅ ꯃꯥꯏ ꯋꯥꯍꯩꯁꯤ ꯒꯣꯟ ꯒꯣꯟ ꯇꯧ ꯌꯥꯔꯦ, ꯍꯥꯏꯕꯗꯤ ꯌꯥꯔꯣꯏ꯫ ꯃꯔꯩ ꯃꯔꯥ ꯇꯧꯁꯤ ꯋꯥꯍꯩꯁꯤ꯫ ꯑꯏꯕꯅꯤ ꯁꯤꯗꯤ ꯅꯁꯥꯒꯤ ꯂꯥꯏꯔꯤꯛ꯫ ꯇꯣꯉꯥꯟꯕ ꯍꯧꯖꯤꯜꯂꯛꯄ ꯅꯠꯇꯦ꯫ ꯑꯍꯧꯕꯗꯒꯤ ꯋꯥꯐꯝꯁꯤ ꯂꯥꯛꯈꯤꯅꯤ ꯃꯊꯪ ꯃꯊꯪ꯫ ꯑꯗꯣ ꯅꯍꯥꯛ ꯃꯧꯂꯥꯅ ꯈꯨꯝꯕꯤꯔꯤꯕ ꯄꯥꯎꯈꯨꯝꯁꯤꯗꯤ ꯑꯩꯈꯣꯏꯒꯤ ꯄꯥꯎꯈꯨꯝ ꯅꯠꯇꯦ꯫ ꯀꯥꯐꯤꯔ ꯑꯣꯏꯕ ꯌꯥꯎꯔꯝꯒꯅꯤ ꯑꯃꯨꯛ ꯍꯥꯏꯔꯦ꯫ ꯐꯤꯔꯀꯥ 71ꯃꯛ ꯌꯥꯎꯔꯝꯃꯦ ꯍꯥꯏ꯫ ꯐꯤꯔꯀꯥ 73 ꯄꯨꯝꯅꯃꯛꯁꯤꯒꯤ ꯑꯗꯩ ꯑꯃꯈꯛ ꯖꯟꯅꯠ ꯆꯠꯀꯅꯤ꯫ 72 ꯖꯍꯟꯅꯝꯅꯤꯅꯦ꯫ ꯑꯗꯣ ꯃꯧꯂꯥꯅ ꯍꯥꯏꯅꯤꯡꯉꯤꯁꯤ ꯁꯤꯒꯤ ꯍꯅꯐꯤ, ꯃꯥꯂꯤꯀꯤ, ꯁꯥꯐꯤ ꯆꯠꯂꯤꯕ ꯄꯨꯔꯤ ꯗꯨꯅꯤꯌꯥꯗ ꯉꯁꯤ ꯐꯥꯎꯕꯗ ꯈ꯭ꯋꯥꯏꯗꯒꯤ ꯍꯦꯟꯅ ꯃꯁꯤꯡ ꯌꯥꯝꯅ ꯍꯧꯖꯤꯛ ꯍꯧꯖꯤꯛ ꯄꯨꯔꯤ ꯗꯨꯅꯤꯌꯥꯗ ꯁꯔꯨꯛ ꯑꯍꯨꯝ ꯊꯣꯛꯅ ꯑꯅꯤ ꯍꯅꯐꯤ ꯑꯣꯏꯔꯤꯁꯤ꯫ ꯁꯤ ꯂꯣꯏꯅ ꯐꯤꯔꯀꯥ 72 ꯖꯍꯟꯅꯝ ꯆꯠꯀꯗꯕ ꯃꯃꯤꯡ ꯆꯜꯂꯤ ꯍꯥꯏꯔꯤꯕ꯭ꯔꯥ? ꯑꯜ ꯑꯛꯁꯔꯨ ꯍꯨꯛꯃꯨꯜ ꯀꯨꯜꯗꯣ ꯑꯗꯨꯒꯤ ꯃꯑꯣꯡꯗ ꯍꯥꯏꯕꯅꯦꯕ꯫ ꯀꯅꯥꯗꯅꯣ ꯑꯛꯁꯔ ꯍꯨꯛꯃꯨꯜ ꯀꯨꯜꯗ ꯆꯜꯂꯤꯁꯦ? ꯑꯛꯁꯔꯅ ꯀꯅꯥ? ꯑꯀꯜꯅ ꯀꯅꯥ? ꯑꯗꯨ ꯊꯤꯗꯣꯛꯀꯗꯕ ꯑꯩꯈꯣꯏꯅ꯫ ꯊꯤꯗ꯭ꯔꯗꯤ ꯅꯪ ꯍꯦꯛꯇ ꯏꯕ ꯌꯥꯕ꯭ꯔꯣ ꯍꯥꯏ ꯃꯧꯂꯥꯅꯥ? ꯅꯪ ꯍꯦꯛꯇ ꯍꯪꯕꯗꯤ ꯌꯥꯕ꯭ꯔꯣ? ꯍꯣꯔꯦꯟ ꯖꯤꯝꯃꯦꯗꯥꯔꯤ꯫ ꯍꯪꯕꯗꯤ ꯌꯥꯕ꯭ꯔꯣ? ꯀꯔꯤ ꯐꯣꯡꯗꯣꯛꯏꯕ, ꯀꯔꯤ ꯐꯝꯃꯤꯗꯨꯗꯤ ꯍꯪꯕ ꯌꯥꯗ꯭ꯔꯒꯗꯤ? ꯅꯪꯒꯤ ꯑꯁꯣꯏꯕ ꯂꯥꯏꯔꯤꯛ ꯐꯣꯡꯗꯣꯛꯄꯁꯤ ꯃꯧꯂꯥꯅꯥꯗ ꯍꯥꯟꯅ ꯍꯥꯏꯔ ꯐꯣꯡꯗꯣꯛꯀꯗꯕꯅꯤ ꯍꯥꯏꯕ ꯂꯥꯏꯔꯤꯛꯇ ꯀꯗꯥꯏꯗ ꯀꯨꯔꯥꯟꯗ ꯂꯩꯇ꯭ꯔꯦ, ꯐꯣꯡꯈ꯭ꯔꯦꯅꯦ꯫ ꯑꯔꯥꯟꯕ ꯆꯨꯝꯊꯣꯛ ꯑꯁꯤ ꯐꯝꯃꯤ ꯅꯠꯇ꯭ꯔꯣ? ꯃꯧꯂꯥꯅꯥ ꯑꯔꯥꯟꯕꯁꯤꯅ ꯑꯩꯈꯣꯏꯅ ꯍꯧꯖꯤꯛ ꯍꯥꯏꯔꯦ, ꯐꯥꯔꯦ꯫ ꯍꯣꯏ꯫ ꯃꯧꯂꯥꯅꯥ ꯄꯥꯎꯈꯨꯝ ꯄꯤꯌꯣꯕ꯫ ꯄꯥꯎꯈꯨꯝ ꯄꯤꯔꯦ꯫ ꯑꯜꯂꯥꯍ ꯑꯃꯁꯨꯡ ꯔꯁꯨꯜꯒꯤ ꯑꯄꯥꯝꯕ ꯊꯕꯛ, ꯃꯥꯌꯣꯛ ꯊꯕꯛ ꯇꯧꯒꯅꯤ ꯍꯥꯏꯔꯦ꯫ ꯍꯧꯖꯤꯛ ꯑꯁꯤꯅꯁꯨ ꯏꯀꯔꯥꯔ ꯇꯧꯈ꯭ꯔꯦ꯫ ꯍꯥꯏꯔꯤꯕ ꯃꯖꯍꯕ ꯃꯔꯤ ꯆꯠꯄꯁꯤ ꯀꯥꯐꯤꯔꯅꯤ꯫ ꯑꯌꯥꯝꯕꯅ ꯃꯖꯍꯕꯁꯤ ꯅꯥꯏꯅ, ꯃꯖꯍꯕ ꯅꯥꯏꯔꯤꯕꯁꯤ ꯏꯁꯂꯥꯝꯗ ꯂꯩꯇꯕꯅꯤꯅ ꯑꯗꯨ ꯅꯥꯏꯅ ꯆꯠꯄꯁꯤ ꯐꯔꯖꯅꯦꯅ ꯈꯜꯂꯗꯤ ꯍꯥꯏꯕꯒꯤ ꯂꯣꯟꯗꯥꯗ ꯍꯥꯏꯕꯅꯤ꯫ ꯐꯔꯖꯅꯦ ꯈꯜꯂꯗꯤ ꯁꯤ ꯌꯥꯎꯕꯁꯤꯅ꯫ ꯌꯥꯎꯗꯕ ꯍꯥꯏꯕ ꯌꯥꯎꯗ꯭ꯔꯁꯨ ꯑꯗꯨ ꯇꯥꯗ꯭ꯔꯣ? ꯃꯥꯅ ꯑꯗꯨ ꯌꯥꯔꯣꯏꯅꯦ꯫ ꯐꯖꯅ ꯑꯉꯥꯡꯅ ꯁꯤꯅꯤ ꯏꯖꯠ ꯁꯥꯇ꯫ ꯑꯥꯂꯤꯝꯅꯤ ꯅꯪ, ꯁꯥꯝꯅꯤ, ꯐꯖꯕ ꯍꯥꯏꯌꯨ꯫ ꯑꯗꯨ ꯍꯧꯖꯤꯛ ꯅꯪ ꯑꯣꯟꯊꯣꯛꯈ꯭ꯔꯦ꯫ ईमानदारी के साथ ꯍꯥꯏꯌꯨ ꯃꯨꯐꯇꯤ ꯁꯥꯍꯕ꯫ ꯑꯩ ꯋꯥ ꯑꯃ ꯍꯥꯏꯒꯦꯕ꯫ ꯑꯜꯂꯥꯍꯕꯨ ꯇꯛꯋꯥꯒꯤ ꯁꯥꯠꯇ ꯍꯥꯏ꯫ ꯁꯤꯗ ꯑꯩ ꯀꯨꯔꯥꯟ ꯑꯃꯁꯨꯡ ꯍꯗꯤꯁꯇ ꯑꯃꯜ ꯇꯧꯕꯁꯤꯅ ꯑꯁꯜꯂ ꯅꯠꯇꯕ꯭ꯔꯥ? ꯀꯣ, ꯃꯁꯂꯛ ꯃꯔꯤꯁꯦ ꯀꯨꯔꯥꯟ ꯍꯗꯤꯁꯇ ꯑꯃꯜ ꯇꯧꯗꯕ꯭ꯔꯥ ꯍꯥꯏꯕ? ꯑꯗꯨ ꯀ꯭ꯋꯦꯁꯟ ꯁꯨꯡꯍꯪ ꯍꯪꯒꯅꯣ꯫ ꯍꯪꯉꯔꯣꯏꯗꯤ ꯑꯗꯨ ꯀ꯭ꯋꯦꯁꯟꯗꯨ ꯌꯥꯎꯗꯦꯕ ꯑꯩꯈꯣꯏ ꯁꯤ ꯀꯔꯤꯁꯤꯗ, ꯇꯣꯄꯤꯛꯁꯤꯗ ꯌꯥꯎꯗꯦ꯫ ꯌꯥꯎꯗꯦ, ꯑꯗꯨ ꯄꯨꯊꯣꯛꯑꯗꯨꯗꯤ꯫ ꯀꯨꯔꯥꯟ ꯑꯃꯁꯨꯡ ꯍꯗꯤꯁꯇ ꯆꯠꯀꯗꯕꯅꯤ꯫ ꯍꯥꯏꯗꯤ ꯑꯜꯂꯥꯍ ꯑꯃꯁꯨꯡ ꯔꯁꯨꯜꯅ ꯍꯥꯏꯕ ꯏꯟꯒꯗꯕꯅꯤ꯫ ꯁꯍꯥꯕꯥꯏ ꯀꯔꯥꯝꯒꯤ ꯃꯇꯝꯗ ꯇꯧꯔꯝꯕ ꯅꯤꯌꯣꯝ ꯅꯤꯇꯤ, "ꯕꯤꯃꯤꯁꯂꯤ ꯃꯥ ꯑꯃꯟꯇꯨꯝ ꯕꯤꯍꯤ" ꯍꯥꯏꯕ ꯅꯤꯌꯣꯝꯗꯨ꯫ ꯑꯗꯨꯃꯛꯅꯤ ꯏꯃꯥꯝ ꯃꯔꯤ ꯇꯧꯔꯤꯁꯤ꯫ ꯑꯗꯨꯒꯤ ꯅꯤꯌꯣꯝꯗꯨꯗ ꯆꯠꯀꯗꯕꯅꯤ꯫ ꯏꯖꯃꯥꯏ ꯁꯍꯥꯕꯥꯒꯤ ꯅꯤꯌꯣꯝꯗ ꯆꯠꯀꯗꯕꯅꯤ꯫ ꯃꯇꯝꯗꯣ ꯏꯃꯥꯝ ꯂꯩꯔꯝꯗꯦ, ꯃꯖꯍꯕ ꯅꯥꯏꯔꯝꯗꯦ, ꯀꯔꯤꯝꯇ꯫ ꯇꯛꯂꯤꯗꯅꯦꯅ ꯖꯕꯔꯗꯁꯇꯤꯗ ꯍꯅꯐꯤꯁꯤꯡꯅ ꯍꯥꯏꯔꯤꯕ ꯑꯕꯗꯨꯜꯂꯥ ꯏꯕꯟ ꯃꯁꯎꯗ, ꯀꯔꯤꯒꯤ ꯃꯨꯑꯥꯖꯇ ꯀꯩꯗꯧꯕꯒꯤ ꯋꯥꯔꯤ ꯈꯛꯇꯨ ꯇꯛꯂꯤꯗꯅ ꯂꯤꯁꯤꯜꯂꯤꯗꯨ꯫ ꯑꯗꯨꯒꯨꯝꯕ ꯋꯥꯔꯤ ꯀꯔꯤꯒꯨꯝꯕ ꯑꯝꯇ ꯂꯩꯔꯝꯗꯦ, ꯏꯃꯥꯝ ꯅꯥꯏꯔꯝꯗꯦ, ꯒ꯭ꯔꯨꯞ ꯅꯥꯏꯔꯝꯗꯦ꯫ ꯑꯗꯨꯗꯤ ꯁꯍꯥꯕꯥꯒꯤ ꯅꯤꯌꯣꯝꯒꯤ ꯇꯔꯞꯇ, ꯁꯍꯥꯕꯥꯒꯤ ꯖꯃꯥꯅꯥꯒꯤ ꯃꯇꯝꯗ ꯂꯩꯔꯝꯕ ꯅꯤꯌꯣꯝ ꯅꯤꯇꯤꯗꯨꯃꯅ ꯆꯠꯁꯤ, ꯀꯨꯔꯥꯟ ꯍꯗꯤꯁꯇ ꯆꯠꯁꯤ꯫ ꯀꯨꯔꯥꯟ ꯍꯗꯤꯁꯁꯤ ꯑꯜꯂꯥꯍ ꯑꯃꯁꯨꯡ ꯔꯁꯨꯜꯒꯤ ꯋꯥꯗꯨꯅꯤ꯫ ꯑꯜꯂꯥꯍꯒꯤ ꯋꯥꯅ ꯀꯨꯔꯥꯟ ꯁꯔꯤꯐ ꯂꯩꯔꯦ, ꯑꯗꯨꯒ ꯔꯁꯨꯜꯒꯤ ꯋꯥꯅ ꯍꯗꯤꯁ ꯂꯩꯔꯦ꯫ ꯎꯂꯃꯥꯁꯤꯡꯅ, ꯑꯈꯪ ꯑꯍꯩꯁꯤꯡꯅ, ꯕꯨꯖꯨꯔꯒꯥꯅꯦ ꯗꯤꯟꯁꯤꯡꯅ ꯁꯟꯗꯣꯛꯇꯨꯅ ꯍꯗꯤꯁ ꯁꯍꯤ ꯒꯂꯠ ꯍꯥꯏꯅ ꯊꯝꯕꯤꯔꯝꯃꯦ꯫ ꯑꯁꯦꯡꯕ ꯑꯗꯨ ꯆꯞ ꯆꯥꯅ ꯂꯩꯔꯦꯕ ꯔꯁꯨꯜꯒꯤ ꯋꯥꯐꯝꯁꯨ, ꯍꯗꯤꯁ꯫ ꯑꯗꯨꯒ ꯑꯜꯂꯥꯍꯒꯤ ꯋꯥꯐꯝꯁꯨ ꯂꯩꯔꯦ, ꯑꯜꯂꯥꯍꯅ ꯔꯁꯨꯜ ꯄꯨꯔꯛꯄ ꯀꯨꯔꯥꯟ ꯁꯔꯤꯐꯇ ꯑꯩꯈꯣꯏꯗ ꯄ꯭ꯔꯤꯟꯠ ꯑꯣꯏꯅ ꯐꯖꯅ ꯂꯩꯔꯦ꯫ ꯑꯗꯨ ꯂꯩꯔꯁꯤꯗ ꯑꯗꯨꯒꯤ ꯃꯇꯨꯡ ꯏꯟꯅ ꯆꯠꯁꯤꯅ ꯍꯥꯏꯕꯁꯤꯗ ꯍꯧꯖꯤꯛ ꯑꯇꯣꯞꯄ ꯃꯨꯁꯜꯃꯥꯟꯁꯤꯡꯅ ꯃꯗꯨ ꯋꯥꯔꯤꯁꯤ ꯀꯔꯤꯅꯣ? ꯑꯩꯈꯣꯏꯅ ꯍꯧꯖꯤꯛ ꯃꯁꯂꯛ ꯃꯔꯤꯃꯛꯁꯦ ꯀꯨꯔꯥꯟ ꯍꯗꯤꯁꯇ ꯆꯠꯇꯦꯁꯦ ꯌꯥꯝ ꯍꯥꯏꯕ ꯑꯃꯨꯛꯀ꯫ ꯑꯗꯨ ꯁꯨꯡꯌꯥ ꯌꯥꯗꯦ, ꯑꯗꯨ ꯋꯥꯗꯣ꯫ ꯑꯗꯨ ꯋꯥꯗꯣ ꯍꯥꯏꯕ ꯌꯥꯗꯦ꯫ ꯆꯠꯇꯦꯁꯨ ꯍꯥꯏꯗꯦ꯫ ꯆꯠꯇꯦꯁꯨ ꯍꯥꯏꯗꯦ꯫ ꯑꯜꯂꯥꯍ ꯔꯁꯨꯜꯒꯤ ꯑꯄꯥꯝꯕ ꯊꯕꯛ ꯇꯧꯕꯅꯦ ꯍꯥꯏꯔꯤꯁꯤ ꯃꯁꯂꯛ ꯃꯔꯤꯗ ꯆꯠꯄ ꯀꯥꯡꯕꯨꯁꯤꯕꯨꯅꯦꯕ꯫ ꯑꯗꯣ ꯁꯤꯒꯤ ꯀꯥꯡꯕꯨ ꯃꯔꯤꯁꯤ ꯀꯨꯔꯥꯟ ꯍꯗꯤꯁꯇ ꯆꯠꯇꯦ ꯁꯛꯇ ꯍꯥꯏꯕ ꯉꯥꯏꯍꯥꯛ꯫ ꯍꯥꯏꯔꯣꯏ꯫ ꯍꯥꯏꯗ꯭ꯔꯒꯗꯤ ꯀꯔꯤꯒꯤꯔ ꯃꯣꯏꯁꯤ ꯑꯜꯂꯥꯍ ꯔꯁꯨꯜꯒꯤ ꯃꯔꯛꯇ ꯊꯕꯛ ꯇꯧꯕꯅꯤ ꯀꯔꯝꯅ ꯍꯥꯏꯕꯤꯔꯤꯅꯣ? ꯑꯗꯨ ꯃꯌꯥꯝ ꯂꯩꯕꯗꯒꯤ ꯈꯔꯗꯤ ꯂꯩꯕꯗꯒꯤ ꯍꯥꯏꯕꯅꯦ ꯍꯥꯏꯕ꯫ ꯃꯧꯂꯥꯅꯥ ꯑꯗꯨ ꯊꯩꯗꯣꯛ ꯊꯩꯖꯤꯟ ꯇꯧꯕꯁꯤ ꯈꯔ ꯂꯩꯕꯗꯤ ꯍꯥꯏꯕꯅꯦ ꯍꯥꯏꯕ꯫ ꯁꯤ ꯋꯥꯍꯩꯁꯤ ꯁꯣꯍꯔꯦ ꯁꯦꯈ ꯑꯕꯗꯨꯜ ꯈꯥꯂꯤꯛ ꯚꯥꯏ ꯅꯣꯠ ꯇꯧꯕꯤꯌꯨ꯫ ꯃꯁꯂꯛ ꯃꯔꯤꯃꯛꯇ ꯆꯠꯄ ꯃꯤꯁꯤꯡꯕꯨ ꯑꯜꯂꯥꯍ ꯑꯃꯁꯨꯡ ꯔꯁꯨꯜꯒꯤ ꯑꯄꯥꯝꯕ ꯃꯥꯌꯣꯛꯇ ꯊꯕꯛ ꯇꯧꯕꯅꯤ ꯍꯥꯏꯔꯤꯁꯦ ꯆꯥꯝꯃ ꯆꯥꯝꯃ ꯁꯤꯟꯅꯔꯤ꯫ ꯑꯦꯛ ꯑꯦꯛ ꯁꯨꯟꯅꯠꯇ ꯑꯃꯜ ꯇꯧꯔꯤꯕ ꯀꯨꯔꯥꯟꯗ, ꯍꯗꯤꯁꯇ, ꯑꯣꯔ ꯃꯁꯂꯛꯇ ꯂꯩꯔꯤꯕ ꯗꯂꯤꯜ ꯄꯨꯝꯅꯃꯛꯁꯤ ꯏꯃꯥꯝ ꯁꯥꯐꯤ ꯑꯣꯏꯔꯣ, ꯑꯍꯃꯗ ꯏꯕꯟ ꯍꯝꯕꯜ ꯑꯣꯏꯔꯣ, ꯏꯃꯥꯝ ꯑꯕꯨ ꯍꯅꯤꯐꯥ ꯂꯣꯏꯅꯃꯛ ꯀꯨꯔꯥꯟ ꯍꯗꯤꯁꯇ ꯗꯂꯤꯜꯁꯤ ꯄꯤꯔ ꯄꯤꯔꯒ ꯁꯤꯖꯤꯟꯅ ꯂꯩꯔꯤꯕ꯫ ꯑꯗꯨꯅ ꯃꯈꯣꯏꯁꯤꯡ ꯑꯁꯤꯕꯨ ꯀꯨꯔꯥꯟ ꯍꯗꯤꯁꯇ ꯆꯠꯇꯕꯅꯤ ꯑꯃꯁꯨꯡ ꯑꯜꯂꯥꯍ ꯔꯁꯨꯜꯒꯤ ꯃꯥꯌꯣꯛꯇ ꯊꯕꯛ ꯇꯧꯕꯅꯤ ꯍꯥꯏꯕ ꯇꯥꯔꯒꯗꯤ, ꯑꯍꯩꯕ ꯑꯗꯨꯒꯤ ꯋꯥꯔꯤꯗꯨ ꯃꯉꯥ ꯂꯣꯏꯅꯃꯛ A two Z ꯅꯠꯇꯦ꯫ ꯌꯥꯝ ꯀꯜꯂꯤ ꯃꯉꯥ ꯑꯗꯨ A two Z ꯅꯠꯇꯤꯌꯦ꯫ ꯂꯩ ꯍꯥꯏꯕꯅꯤ, ꯂꯩ ꯍꯥꯏꯕ ꯃꯌꯥꯝ꯫ ꯑꯗꯨ ꯀꯅꯥꯒꯨꯝꯕ ꯍꯥꯏꯕ ꯅꯠꯇ꯭ꯔꯒ ꯀꯅꯥ ꯀꯅꯥꯒꯨꯝꯕ ꯁꯨꯝ ꯁꯣꯏꯕ ꯌꯥꯎꯏ ꯍꯥꯏꯕꯗ ꯁꯤꯗ ꯉꯥꯏꯍꯥꯛ ꯃꯉꯥꯒꯤ ꯋꯥꯍꯩꯁꯤ꯫ ꯀꯅꯥ ꯀꯅꯥꯒꯨꯝꯕ ꯍꯥꯏꯕꯗꯤ ꯈꯖꯤꯛꯇꯅꯤ, ꯑꯗꯨ ꯃꯌꯥꯝ ꯂꯩ ꯍꯥꯏꯕꯅꯤ ꯑꯩꯅ ꯍꯥꯏꯁꯦ꯫ ꯃꯌꯥꯝ ꯍꯥꯏꯕꯅꯤ, ꯃꯌꯥꯝ꯫ ꯏꯁꯇꯤꯁꯅꯥ ꯇꯧꯕꯤꯕ ꯌꯥꯗ꯭ꯔꯥ? ꯋꯥꯍꯩ ꯁꯣꯏꯔꯦ꯫ ꯁꯤꯒꯤ ꯋꯥꯍꯧꯗꯣꯛꯁꯤ ꯑꯩꯈꯣꯏ ꯂꯣꯏꯅꯃꯛ ꯄꯔꯃꯥꯏꯅ ꯑꯩ ꯅꯣꯠ ꯇꯧꯖꯔꯦ꯫ ꯃꯈꯥ ꯃꯈꯥ ꯇꯥꯔꯁꯤ꯫ ꯂꯥꯏꯔꯤꯛ ꯏꯕꯒꯤ ꯁ꯭ꯇꯥꯏꯜ ꯊꯣꯏꯗꯣꯛꯅ ꯅꯣꯂꯦꯖ ꯂꯩꯇꯕ ꯃꯥꯜꯂꯤ꯫ ꯌꯥꯝꯅ ꯏꯕꯅꯤ, ꯄꯤꯛꯁꯅꯨ, ꯆꯥꯎꯁꯅꯨ꯫ ꯆꯨꯝꯅ ꯗꯨꯅꯤꯌꯥꯒꯤ ꯋꯥꯔꯤ ꯋꯥꯇꯥꯏ ꯏꯕꯅ ꯇꯣꯉꯥꯟꯕꯅꯤ, ꯗꯤꯟꯒꯤ ꯑꯣꯏꯕ ꯂꯥꯏꯔꯤꯛ ꯏꯔꯛꯄꯁꯤꯗꯤ ꯌꯥꯝꯅ ꯀꯤꯅ, ꯌꯥꯝꯅ ꯆꯦꯛꯁꯤꯟꯒꯗꯕꯅꯤ, ꯋꯥꯍꯩ ꯋꯥꯍꯩꯒꯤ ꯆꯦꯛꯁꯤꯟꯒꯗꯕꯅꯤ꯫ ꯑꯗꯣ ꯍꯖꯔꯠꯅ ꯈꯔ ꯑꯃꯁꯨ ꯏꯁꯇꯤꯁꯅꯥ ꯇꯧꯒꯨꯝ ꯇꯧꯏ, ꯑꯗꯒꯤ ꯑꯁꯤꯅ ꯃꯨꯇꯂꯛ ꯑꯣꯏꯅ ꯑꯃꯨꯛ ꯍꯥꯏꯕꯒꯨꯝ ꯇꯧꯏ꯫ ꯑꯗꯨ ꯑꯩ ꯋꯥꯁꯦ ꯑꯀꯟꯕꯗꯤ ꯍꯥꯏꯗꯤ ꯍꯥꯏꯅꯤꯡꯗ꯭ꯔꯦ, ꯃꯔꯝꯗꯤ ꯃꯖꯂꯤꯁꯁꯦ ꯌꯥꯝꯅ ꯃꯒꯨꯟ ꯂꯩꯕ ꯃꯖꯂꯤꯁꯅꯤꯅ ꯀꯣ꯫ ꯃꯁꯤꯒꯤ ꯂꯥꯏꯔꯤꯛꯁꯤ ꯏꯈꯤꯕꯅ ꯑꯃ, ꯍꯧꯖꯤꯛ ꯂꯣꯟꯊꯣꯛꯏꯕꯅ ꯑꯃ, ꯁꯣꯝꯗꯅ ꯑꯃ, ꯁꯣꯝꯗꯅ ꯑꯃ꯫ ꯑꯩ ꯑꯄꯪꯕ ꯑꯩꯒꯤ ꯊꯃꯣꯏꯅꯨꯡꯗ ꯂꯥꯏꯔꯤꯛꯁꯤ ꯐꯥꯎꯕ ꯌꯦ ꯀꯤꯁꯤꯒꯤ ꯍꯥꯠ ꯑꯣꯏꯔ ꯃꯥꯜꯂꯦ ꯍꯥꯏꯕ ꯑꯩꯗꯤ ꯆꯤꯡꯅꯕ ꯂꯩꯔꯦ꯫ ꯃꯔꯝꯗꯤ ꯁꯤꯗ ꯏꯊꯣꯛꯈꯤꯕꯅ ꯑꯃ, ꯍꯖꯔꯠꯅ ꯀꯩꯅꯣꯝꯇ ꯍꯥꯏꯖꯒꯦ꯫ ꯈꯨꯝꯃꯛꯏꯕ ꯑꯃ ꯁꯨꯛꯆꯠ ꯋꯥꯐꯝ ꯑꯝꯇ ꯍꯥꯏꯖꯒꯦ꯫ ꯆꯥꯟꯅꯗ꯭ꯔꯦ꯫ ꯉꯥꯏꯈꯣ, ꯑꯃꯨꯛ ꯉꯥꯏꯈꯣ꯫ ꯑꯗꯨꯝ ꯁꯤꯗꯤ ꯑꯃꯨꯛ ꯑꯁꯃꯥꯟꯗꯒꯤ ꯊꯥꯕꯤꯔꯛꯄ ꯀꯨꯔꯥꯟꯒꯤ ꯂꯤꯆꯤꯡꯗ ꯄꯦꯖ ꯅꯝꯕꯔꯁꯦ ꯃꯥꯟꯅꯗꯦꯅꯦ ꯑꯝꯇ꯫ ꯍꯧꯖꯤꯛꯀꯤ ꯑꯁꯤ 86ꯅꯤ꯫ ꯑꯁꯃꯥꯟꯗꯒꯤ ꯊꯥꯕꯤꯔꯛꯄ ꯀꯨꯔꯥꯟꯒꯤ ꯂꯤꯆꯤꯡꯗ ꯀꯟꯅ ꯅꯞꯄꯨ ꯍꯥꯏꯕꯒꯤ ꯃꯊꯛꯇ ꯑꯜꯂꯥꯍꯅ ꯃꯥ ꯅꯠꯇꯕ ꯑꯇꯩ ꯑꯧꯂꯤꯌꯥꯁꯤꯡꯒꯤ ꯋꯥ ꯂꯧꯒꯅꯨ ꯍꯥꯏꯅꯁꯨ ꯇꯥꯛꯄꯤꯔꯤ꯫ ꯑꯗꯨꯅ ꯑꯩꯈꯣꯏꯅ ꯏꯁꯂꯥꯝ ꯅꯠꯇꯕ ꯑꯇꯩ ꯑꯇꯣꯞꯄ ꯂꯥꯏꯅꯤꯡ ꯂꯝꯕꯤ ꯁꯧꯒꯠꯄ ꯃꯤꯁꯤꯡꯒꯤ ꯋꯥ ꯂꯧꯔꯣꯏꯗꯕꯅꯤ꯫ ꯑꯗꯨꯅ ꯑꯏꯃꯥ ꯑꯔꯕꯥꯁꯦ ꯑꯇꯣꯞꯄ ꯂꯥꯏꯅꯤꯡꯒꯤ ꯋꯥꯅꯦꯕꯀꯣ, ꯋꯥ ꯂꯧꯔꯣꯏꯗꯕꯅꯤ꯫ ꯃꯁꯤ ꯇꯁꯦꯡꯅ ꯑꯜꯂꯥꯍꯅ ꯇꯝꯕꯤꯗꯕ ꯂꯥꯏꯅꯤꯡ ꯂꯝꯕꯤ, ꯑꯠꯆꯥ, ꯂꯥꯏꯅꯤꯡ ꯂꯝꯕꯤ